ꯀꯔꯤ ꯅꯪꯒꯤꯗꯣ? ꯀꯨꯃꯨꯠ ꯀꯣꯠꯄꯕ? ꯍꯥ? ꯑꯩꯁ, ꯑꯁꯤꯗꯤ ꯃꯔꯛ ꯑꯃ ꯑꯄꯥꯏꯕꯤ ꯁꯥ ꯑꯃ ꯂꯩ ꯍꯥꯏꯕꯗꯣ ꯁꯤꯗꯤ ꯁꯣꯏꯔꯝꯅꯤ꯫ ꯑꯩꯁ, ꯑꯁꯤ ꯅꯨꯡ ꯑꯝꯇ ꯊꯣꯡꯒꯦ꯫ ꯆꯥꯛ ꯃꯁꯛ ꯎꯗ ꯀꯨꯏꯔꯦ꯫ ꯆꯥꯛ ꯍꯥꯏꯁꯦ ꯀꯩꯅꯣ ꯀꯥꯎꯊꯣꯛꯈ꯭ꯔꯕꯅꯤꯅꯦ ꯑꯩꯁꯦ꯫ ꯋꯥꯔꯤꯁꯦ ꯀꯩꯁꯨ ꯅꯠꯇꯦꯀꯣ꯫ ꯑꯉꯥꯎꯕ ꯁꯦꯠ ꯈꯠꯅꯕꯩ ꯋꯥꯔꯤꯅꯤꯗ꯫ ꯍꯦ, ꯃꯌꯥꯝ, ꯍꯦ, ꯃꯌꯥꯝ, ꯑꯩ ꯊꯣꯛꯆꯔꯛꯀꯦ꯫ ꯍꯦ, ꯌꯥꯝ ꯌꯦꯛꯀꯤ ꯋꯥꯔꯤ ꯇꯣꯛꯁꯦ꯫ ꯀꯥꯟꯗꯦꯀꯣ꯫ ꯉꯁꯤ ꯁꯥꯎꯗ ꯇꯧꯁꯜꯂꯛꯀꯅꯤꯗꯣ, ꯐꯨꯊꯔꯛꯀꯅꯤꯗꯣ꯫ ꯍꯦ, ꯀꯥꯟꯗꯦ ꯀꯣ, ꯃꯌꯥꯝ ꯌꯦꯛꯀꯤ ꯋꯥꯔꯤ ꯇꯣꯛꯁꯤ꯫ ꯃꯌꯥꯝ, ꯉꯁꯤꯒꯤ ꯚꯤꯗꯤꯑꯣꯁꯦ ꯌꯥꯝ ꯃꯃꯨꯠ ꯇꯥꯅ ꯃꯌꯥꯝꯅ ꯌꯦꯡꯕꯤꯌꯨ꯫ ꯉꯁꯤ ꯚꯤꯗꯤꯑꯣꯁꯦ ꯌꯥꯝ ꯅꯨꯡꯉꯥꯏꯒꯅꯤ ꯈꯜꯂꯤ꯫ ꯍꯦꯛꯇ ꯀꯩꯅꯣꯝ ꯇꯧꯏꯀꯣ, ꯅꯨꯡꯉꯥꯏꯔꯅꯤ꯫ ꯇꯣꯞ ꯇꯣꯞꯄ ꯃꯈꯜꯒꯤ ꯚꯤꯗꯤꯑꯣꯅꯤ꯫ ꯑꯗꯨꯒ ꯍꯣꯔꯦꯟ ꯚꯤꯗꯤꯑꯣꯁꯦ ꯃꯌꯥꯝꯅ ꯌꯦꯡꯕ ꯂꯣꯏꯕꯤꯔꯒ ꯀꯣ, ꯀꯅꯥꯅ ꯆꯨꯝꯃꯤꯅꯣ, ꯀꯅꯥꯅ ꯂꯥꯜꯂꯤꯅꯣ ꯍꯥꯏꯕꯗꯨꯗꯤ ꯀꯃꯦꯟꯗ ꯊꯥꯗꯕꯤꯔꯝꯃꯣ꯫ ꯑꯗꯣ ꯋꯥꯔꯤꯁꯦ ꯀꯩꯁꯨ ꯅꯠꯇꯦꯀꯣ꯫ ꯑꯉꯥꯎꯕ ꯁꯦꯠ ꯈꯠꯅꯕꯩ ꯋꯥꯔꯤꯅꯤꯗ꯫ ꯑꯗꯣ ꯀꯣ, ꯃꯌꯥꯝ ꯁꯤ ꯚꯤꯗꯤꯑꯣꯁꯦ ꯀꯣ, ꯍꯧꯅꯕ ꯃꯌꯥꯝꯁꯦ꯫ ꯁꯥꯔ, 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 ꯑꯩꯈꯣꯏ ꯁꯤꯟ ꯌꯧꯗ꯭ꯔꯤꯕꯣ? ꯑꯩꯈꯣꯏ ꯁꯤꯟ ꯌꯧꯗ꯭ꯔꯤꯕꯣ? ꯑꯁ ꯀꯣ, ꯇꯧꯔꯤꯁꯤ ꯀꯟꯇꯦꯟꯅꯤꯀꯣ꯫ ꯚꯤꯗꯤꯑꯣꯁꯦ ꯅꯝꯕ ꯍꯧꯗ꯭ꯔꯤꯀꯣ꯫ ꯑꯣ꯫ ꯑꯗꯨꯅꯀꯣ, ꯑꯩꯁꯦ ꯀꯟꯇꯦꯟꯅꯤ ꯇꯧꯔꯤꯁꯦ꯫ ꯑꯗꯨꯅ ꯅꯣꯏꯒꯤ ꯃꯇꯝ ꯋꯥꯠꯂꯤꯀꯣ꯫ ꯆꯠꯂꯣ, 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 ꯆꯠꯂꯣ꯫ ꯍꯣꯔꯦꯟ ꯍꯥꯏꯔꯛꯀꯅꯤꯀꯣ꯫ ꯆꯠꯂꯣ, ꯆꯠꯂꯣ꯫ ꯍꯦꯔꯣ ꯀꯨꯝꯅꯤꯡꯉꯀꯥꯟꯁꯤꯗ꯫ ꯑꯉꯥꯎꯐꯩꯁꯨ ꯌꯧꯁꯤꯜꯂꯛꯑꯦꯀꯣ ꯍꯧꯖꯤꯛ꯫ ꯃꯌꯥꯝ ꯑꯉꯥꯎꯐꯩ ꯍꯥꯏꯕ ꯑꯗꯣ ꯀꯣ, ꯍꯧꯖꯤꯛ ꯑꯅꯤ ꯌꯧꯁꯤꯜꯂꯛꯑꯝꯃꯦꯀꯣ꯫ ꯈꯔꯁꯨ ꯋꯥꯠꯂꯤ ꯌꯧꯁꯤꯜꯂꯛꯇꯣ꯫ ꯃꯌꯥꯝ ꯀꯣ, ꯉꯁꯤꯒꯤ ꯚꯤꯗꯤꯑꯣꯁꯤꯗꯤꯀꯣ, ꯑꯁ, ꯀꯩꯅꯣ ꯇꯧ꯫ ꯑꯩꯒꯤ ꯋꯥꯠꯂꯤꯕꯣ? ꯍꯥ? ꯑꯩꯗꯤ ꯋꯥꯠꯂꯤꯕꯣ? ꯑꯩ ꯌꯥꯝ ꯋꯥꯠꯂꯤꯒ ꯍꯥꯏꯕ? ꯑꯩꯅ ꯏꯁꯥꯅ ꯈꯪꯅꯀꯣ, ꯑꯗꯨ ꯇꯧꯔꯛꯑꯗꯤꯀꯣ, ꯅꯪꯅ ꯁꯤꯗ ꯀꯩꯅꯣꯕ ꯆꯒꯠ ꯆꯒꯠ꯫ ꯑꯩꯈꯣꯏꯅ ꯈꯪꯅ ꯑꯗꯨꯝ ꯍꯥꯏꯔꯗꯕꯅꯤ ꯈꯪꯕ꯭ꯔꯥ? ꯅꯪ ꯀꯨꯃꯨꯠ ꯀꯣꯠꯄ ꯁꯥꯒꯦꯔꯥ, ꯍꯥ? ꯍꯥ? ꯀꯔꯤꯕ ꯅꯪ ꯁꯤꯗ? ꯍꯥ? ꯀꯔꯤꯕ ꯅꯪꯒꯤꯗꯣ? ꯀꯨꯃꯨꯠ ꯀꯣꯠꯄꯕ? ꯍꯥ? ꯑꯁ, ꯃꯥꯁꯦ ꯀꯨꯃꯨꯠ ꯀꯣꯠꯄ ꯍꯥꯏꯕꯗꯤ ꯁꯥꯎꯈ꯭ꯔꯦꯅꯦ꯫ ꯀꯨꯃꯨꯠ ꯀꯣꯠꯄꯕ? ꯁꯥꯒꯦꯅꯦ! ꯁꯥꯒꯦꯅꯦ! ꯑꯩꯗꯤ ꯁꯤꯟ ꯑꯃꯐꯥꯎ ꯐꯪꯉꯗꯤ ꯌꯥꯔꯕꯅꯤꯅꯦ꯫ ꯍꯥ? ꯑꯗꯨꯅꯤꯅꯦ ꯄꯥꯝ ꯂꯩꯔꯤꯁꯦ꯫ ꯑꯣ, ꯌꯥꯔꯦ, ꯌꯥꯔꯦ꯫ ꯀꯣ, ꯑꯩꯅ ꯈꯪꯅ ꯇꯧꯔꯗꯤꯀꯣ, ꯑꯗꯣ ꯃꯇꯝꯁꯤ ꯈꯔ ꯋꯥꯠꯂꯤꯀꯣ, ꯑꯩꯈꯣꯏ ꯀꯟꯇꯦꯟ ꯇꯧꯔꯤꯁꯦ꯫ ꯑꯗꯨꯅ ꯃꯇꯝ ꯆꯥꯅ ꯑꯩꯈꯣꯏ ꯍꯥꯏꯔꯛꯀꯅꯤꯀꯣ꯫ ꯆꯠꯂꯣ, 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 ꯆꯠꯂꯣ꯫ ꯌꯥꯝ ꯍꯔꯥꯎꯔꯤ꯫ ꯑꯩꯗꯣ ꯀꯨꯃꯨꯠ ꯀꯣꯠꯄꯅꯤꯀꯣ꯫ ꯀꯥꯎꯅꯤꯀꯣ꯫ ꯀꯥꯎꯔꯦ, ꯌꯥꯗꯦ꯫ ꯀꯥꯎꯔꯦ꯫ ꯆꯠꯂꯣ, ꯆꯠꯂꯣ꯫ ꯑꯉꯥꯎ ꯃꯁꯤꯡ ꯌꯥꯝꯃꯤꯀꯣ꯫ ꯀꯣ, ꯃꯌꯥꯝ꯫ ꯍꯨꯏ ꯌꯥꯝꯃꯗꯤꯀꯣ, ꯊꯤ ꯃꯀꯣꯛ ꯉꯥꯎꯋꯤꯗꯨꯅꯤ ꯇꯧꯔꯤꯁꯤ ꯃꯌꯥꯝ꯫ ꯀꯔꯤ? ꯊꯤ ꯌꯥꯝꯃꯗꯤ ꯍꯨꯏ ꯃꯀꯣꯛ ꯉꯥꯎꯋꯦ ꯍꯥꯏꯕꯅꯤꯅꯦ꯫ ꯈꯪꯉꯦꯗꯅ? ꯈꯔ ꯆꯨꯝ ꯆꯨꯝ ꯍꯥꯏꯌꯨꯅꯦ꯫ ꯍꯦꯔꯣ꯫ ꯍꯨꯏ, ꯀꯔꯤ? ꯑꯉꯥꯎꯕ ꯌꯥꯝꯃꯟꯗꯅ ꯑꯩꯁꯨ ꯉꯥꯎꯗꯣꯔꯦ ꯗꯥꯏꯔꯦꯛꯇꯔꯁꯨ꯫ ꯀꯥꯟꯗꯦ꯫ ꯚꯤꯗꯤꯑꯣ ꯑꯞꯂꯣꯗ ꯇꯧꯁꯦ꯫ ꯖꯤꯒꯂꯥꯂꯥꯂꯥ꯫ ꯑꯩꯁꯦ ꯁꯛ ꯌꯥꯝꯅ ꯐꯖꯕꯅꯦꯕ꯫ ꯑꯗꯨꯗ ꯃꯥꯏꯁꯤꯗ ꯑꯁꯣꯏꯕ ꯑꯃꯇꯪ ꯌꯥꯎꯕꯁꯤꯗ ꯁꯛꯁꯤ ꯏꯌꯥ ꯌꯥꯗ꯭ꯔꯦꯕ꯫ ꯀꯔꯤꯅꯣ ꯁꯤ ꯂꯩꯁꯤꯕꯣ? ꯃꯨꯏꯅꯦ ꯁꯤꯗꯤ꯫ ꯍꯩꯁ, ꯃꯤꯔꯣ ꯁꯤꯕꯣ? ꯌꯣꯡ ꯃꯥꯜꯂꯦ, ꯌꯣꯡ꯫ ꯌꯣꯡꯗꯤ ꯅꯠꯇꯦ꯫ ꯑꯩꯁ, ꯑꯁꯤꯁꯦ ꯃꯔꯛ ꯑꯃ ꯑꯄꯥꯏꯕꯤ ꯁꯥ ꯑꯃ ꯂꯩ ꯍꯥꯏꯕꯗꯣ ꯁꯤꯁꯨ ꯁꯣꯏꯔꯝꯅꯤ꯫ ꯑꯩꯁ, ꯑꯁꯤ ꯅꯨꯡ ꯑꯝꯇ ꯊꯣꯡꯒꯦ꯫ ꯍꯩ, ꯍꯩ, ꯁꯤꯗ ꯄꯥꯜꯂꯦ꯫ ꯁꯤꯗꯤ ꯃꯥꯅ ꯄꯥꯏꯁꯤꯜꯂꯛꯄꯁꯨ ꯌꯥꯏ꯫ ꯀꯣꯡꯐꯨꯒꯤ ꯁ꯭ꯇꯦꯞ ꯇꯧꯒꯦ ꯁꯤꯗꯤ꯫ ꯍꯣꯏ, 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 ꯀꯅꯥꯅꯣ, ꯀꯅꯥꯅꯣ, ꯀꯅꯥꯅꯣ? ꯍꯣꯏ, ꯑꯩꯅꯦ, ꯁꯥꯟꯗ, ꯀꯩꯅꯣ ꯇꯧꯔꯤꯗꯨꯕꯣ? ꯀꯩꯅꯣ, ꯅꯨꯡꯒꯁꯤ ꯃꯥ ꯊꯣꯝꯃꯛꯀꯦ ꯇꯧꯔꯤꯁꯤ, ꯀꯩꯅꯣ ꯃꯥ ꯇꯧꯔꯤꯁꯤꯕꯣ? ꯊꯣꯝꯃꯛꯀꯦ? ꯅꯪ ꯑꯣꯏꯔꯦ? ꯍꯣꯏ, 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 ꯁꯤꯔꯅꯤ ꯑꯩꯕꯣ꯫ ꯅꯪ ꯑꯣꯏꯔꯦ? ꯀꯨꯝꯊꯔꯣ, ꯀꯨꯝꯊꯔꯣ, ꯋꯥꯔꯤ ꯑꯃ ꯁꯥꯟꯅꯁꯤꯔꯣ? ꯀꯨꯝꯊꯔꯣ꯫ ꯀꯨꯝꯊꯔꯒꯦ, ꯀꯨꯝꯊꯔꯒꯦ, ꯀꯨꯝꯊꯔꯣ꯫ ꯑꯩ ꯀꯨꯝꯊꯔꯒꯦ, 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 ꯑꯩ ꯀꯨꯝꯊꯔꯒꯦ, ꯑꯩ ꯀꯨꯝꯊꯔꯒꯦ꯫ ꯀꯨꯝꯊꯔꯒꯦ꯫ ꯑꯩꯗꯤ ꯑꯇꯣꯞ ꯑꯇꯣꯞꯄ ꯃꯥꯟꯗ꯭ꯔꯦ ꯑꯩꯗꯤ꯫ ꯌꯥꯏ, ꯌꯥꯏ꯫ ꯅꯨꯡ ꯊꯝꯃꯣ, ꯅꯨꯡ ꯊꯝꯃꯣ, ꯊꯝꯃꯣ ꯍꯥꯏꯔꯣ? ꯅꯨꯡ ꯊꯝꯃꯣ, ꯅꯨꯡ ꯊꯝꯃꯣ, ꯅꯨꯡ ꯊꯝꯃꯣ꯫ ꯑꯁ, ꯀꯩꯅꯣ ꯁꯤꯕꯣ? ꯑꯩ ꯅꯨꯡꯅ ꯊꯣꯡꯒꯦꯅ, ꯅꯠꯇꯦ, ꯁꯥꯅ ꯊꯣꯡꯒꯦꯅ ꯇꯧꯕꯅꯦ, ꯑꯗꯣ ꯅꯪ ꯑꯣꯏ ꯂꯩꯔꯝꯃꯦ꯫ ꯍꯟꯗꯛ ꯁꯥ ꯑꯄꯥꯏꯕ ꯑꯃ ꯊꯣꯛꯈꯤꯕꯗꯣ ꯑꯗꯣ ꯅꯪꯅꯦꯅ ꯑꯩꯗꯤ ꯅꯪ ꯃꯥꯜꯂꯦ ꯊꯣꯡꯒꯦ ꯇꯧꯕꯅꯤ꯫ ꯑꯁ, ꯃꯨꯟꯅ ꯌꯦꯡꯗ ꯁꯤ ꯁꯥ ꯑꯄꯥꯏꯕ ꯃꯥ ꯃꯥꯟꯁꯤꯜꯂꯦ꯫ ꯅꯨꯡ ꯊꯣꯡꯒꯦ꯫ ꯑꯩꯅ ꯖꯨꯒꯥꯂꯤꯅꯦ, ꯖꯨꯒꯥꯂꯤꯅꯦ꯫ ꯑꯩ ꯖꯨꯒꯥꯂꯤꯅꯦ꯫ ꯁꯣꯏꯗ꯭ꯔꯦꯀꯣ? ꯁꯣꯏꯗ꯭ꯔꯦ, ꯁꯣꯏꯗ꯭ꯔꯦ, ꯖꯨꯒꯥꯂꯤ, ꯁꯣꯏꯗ꯭ꯔꯦ? ꯖꯨꯒꯥꯂꯤ, ꯖꯨꯒꯥꯂꯤꯅꯦ ꯍꯥꯏꯕ ꯑꯩ꯫ ꯁꯤꯕꯨ ꯑꯩꯈꯣꯏ ꯖꯨꯒꯥꯂꯤꯗꯣ ꯑꯣꯏꯖꯥꯠꯂꯥ? ꯃꯤꯠ ꯁꯦꯞ ꯑꯝꯇꯪ ꯌꯦꯡꯒꯦ꯫ ꯑꯁ, ꯁꯣꯏꯗꯤ ꯁꯣꯏꯗ꯭ꯔꯦ꯫ ꯊꯝꯃꯦ ꯑꯗꯨꯗꯤ꯫ ꯅꯪ ꯁꯤꯗ ꯀꯩꯗꯧꯔꯝꯃꯤꯅꯣꯕ? ꯑꯩ ꯁꯦꯝ ꯆꯥꯒꯦ ꯇꯧꯔꯝꯕꯅꯤꯗ꯫ ꯀꯔꯤ ꯁꯦꯝ ꯆꯥꯒꯦ ꯇꯧꯔꯝꯕꯅꯦꯕ? ꯒꯤꯍꯣꯔꯤ ꯄꯥꯝꯕꯤꯁꯤꯗ? ꯏꯕꯣ, ꯅꯪꯅ ꯄꯨꯟꯁꯤꯒꯤꯀꯣ ꯉꯥꯏꯔꯁꯨ ꯁꯦꯝꯅꯤ ꯁꯨꯡꯆꯥ ꯆꯥ ꯐꯪꯉꯔꯣꯏ꯫ ꯁꯤ ꯒꯦꯍꯣꯔꯤ ꯄꯥꯝꯕꯤꯅꯦ, ꯒꯦꯍꯣꯔꯤ꯫ ꯒꯦꯍꯣꯔꯤ ꯄꯥꯝꯕꯤꯗꯕꯨ ꯀꯃꯥꯏꯅ ꯁꯦꯝ ꯄꯥꯟꯗꯣꯏꯅꯣꯕ? ꯁꯤꯒꯤ, ꯅꯥꯏ, ꯁꯤꯒꯤ ꯒꯦꯍꯣꯔꯤ ꯄꯥꯝꯕꯤꯁꯦ ꯅꯪꯅ ꯁꯦꯝ ꯆꯥꯔꯤꯅ ꯉꯥꯏꯔꯤꯅꯦꯕ꯫ ꯅꯪ ꯄꯨꯟꯁꯤꯒꯤ ꯂꯩꯔꯦꯀꯣ, ꯁꯦꯝ ꯁꯨꯡꯆꯥ ꯆꯥꯕ ꯐꯪꯉꯣꯏ꯫ ꯒꯦꯍꯣꯔꯤꯅ ꯒꯦꯍꯣꯔꯤ, ꯁꯦꯝꯅ ꯁꯦꯝ꯫ ꯅꯪ ꯉꯥꯎꯔꯦ, ꯅꯪ ꯉꯥꯎꯕ ꯂꯤꯁꯇ ꯆꯜꯂꯕꯅꯤ ꯅꯪ꯫ ꯑꯩꯉꯣꯟꯗ ꯉꯥꯎꯔꯦ ꯍꯥꯏꯔꯤꯕ ꯃꯥ, ꯉꯥꯏꯍꯥꯛꯀꯤ ꯃꯇꯨꯡꯗ ꯃꯥ ꯉꯥꯎꯈꯠꯂꯛꯈꯤꯅꯤ꯫ ꯀꯟꯇꯤꯅ꯭ꯌꯨ꯫ ꯅꯪ ꯁꯤ ꯀꯃꯥꯏ ꯆꯥꯒꯦ ꯍꯥꯏꯅꯣꯕ ꯅꯪ? ꯁꯦꯝ ꯆꯥꯗꯣꯏꯅꯤ ꯀꯩꯅꯣ꯫ ꯁꯤꯗꯗꯤ ꯁꯦꯝ ꯄꯥꯟꯁꯨ ꯄꯥꯟꯗꯅ꯫ ꯀꯃꯥꯏ ꯆꯥꯒꯦ ꯍꯥꯏꯅꯣ ꯍꯥꯏꯕꯅꯤꯗ꯫ ꯑꯩ ꯄꯤꯈꯥꯎꯗ ꯁꯦꯝ ꯑꯃ ꯌꯥꯎꯔꯤꯌꯦ꯫ ꯁꯤ ꯁꯦꯝꯁꯦꯀꯣ꯫ ꯁꯤꯒꯤ ꯎꯁꯤꯗꯀꯣ ꯀꯥꯔꯀꯥꯟꯗ ꯆꯥꯒꯦ ꯇꯧꯕꯅꯤꯗ꯫ ꯏꯁ, ꯄꯨꯁꯇꯒ ꯂꯩꯗꯅ꯫ ꯍꯦ, ꯐꯖ ꯂꯩꯌꯨ, ꯍꯦ꯫ ꯋꯥꯔꯤ ꯑꯃꯈꯛꯅ ꯃꯤꯑꯣꯏꯕꯒꯤ ꯄꯨꯟꯁꯤ ꯂꯦꯞꯄ ꯌꯥꯔꯣꯏ꯫ ꯀꯣ? ꯇꯦꯁ ꯑꯃꯇꯪ ꯇꯧꯕꯗ ꯁꯥꯇ꯭ꯔꯒꯤ ꯃꯒꯨꯟ ꯈꯪꯕ ꯌꯥꯔꯣꯏ꯫ ꯑꯗꯨꯅ ꯋꯥꯔꯤꯁꯤ ꯂꯣꯏꯗ꯭ꯔꯤ, ꯃꯌꯥꯝ ꯂꯣꯏꯕꯨꯛ ꯌꯦꯡꯃꯤꯟꯅꯁꯤ꯫ ꯑꯗꯨ ꯃꯈꯥ ꯇꯥꯅ ꯌꯦꯡꯃꯤꯟꯅꯁꯤ꯫ ꯃꯈꯥ ꯚꯤꯗꯤꯑꯣ ꯋꯥꯔꯤ ꯃꯈꯥ ꯆꯠꯁꯤ꯫ ꯌꯦꯡꯉꯨꯅꯦ꯫ ꯀꯩꯅꯣ ꯅꯪ ꯇꯥꯁꯜꯂꯒ ꯁꯤ ꯂꯩꯔꯝꯃꯤꯁꯤꯅ? ꯍꯥ? ꯀꯩꯅꯣ ꯅꯪ ꯁꯔꯨ ꯉꯥꯛꯇ? ꯌꯥꯝ ꯊꯤ ꯀꯪꯉꯝꯃꯦ ꯅꯪꯗꯤ꯫ ꯀꯩꯅꯣ ꯁꯔꯨ ꯉꯥꯛꯇ ꯇꯧꯋꯤ꯫ ꯆꯥꯛ ꯏꯁꯤꯡ ꯑꯃꯨꯛ ꯆꯥꯗ꯭ꯔꯕꯣ? ꯆꯥꯛ ꯍꯥꯏꯕ ꯅꯠꯇ꯭ꯔꯣ? ꯑꯧ, ꯑꯧ, ꯃꯥꯅꯦ, ꯃꯥꯅꯦ꯫ ꯆꯥꯛ ꯃꯁꯛ ꯎꯗ ꯀꯨꯏꯔꯦ꯫ ꯆꯥꯛ ꯍꯥꯏꯁꯦ ꯀꯩꯅꯣ ꯀꯥꯎꯊꯣꯛꯈ꯭ꯔꯕꯅꯤꯅꯦ ꯑꯩꯁꯦ꯫ ꯀꯩꯅꯣꯅꯦ? ꯑꯗꯣ ꯏꯁꯤꯡ ꯍꯥꯏꯕ ꯅꯠꯇ꯭ꯔꯣ? ꯑꯧ, ꯃꯥꯅꯦ, ꯃꯥꯅꯦ, ꯏꯁꯤꯡ ꯍꯥꯏꯕꯅꯦ꯫ ꯏꯁꯤꯡꯕꯨ ꯀꯅꯥ ꯆꯥꯅꯒꯦꯅꯦꯍꯦ? ꯆꯥꯛ ꯏꯁꯤꯡ ꯈꯪꯉꯤꯀꯣ? ꯆꯥꯛ ꯏꯁꯤꯡ ꯒ꯭ꯌꯥꯟ ꯇꯥꯔꯤꯀꯣ? ꯑꯩ ꯒ꯭ꯌꯥꯟ ꯇꯥꯗ꯭ꯔꯦ꯫ ꯑꯩ ꯆꯥꯛ ꯏꯁꯤꯡ ꯒ꯭ꯌꯥꯟ ꯑꯝꯇ ꯇꯥꯗ꯭ꯔꯦ ꯑꯩ꯫ ꯍꯥ? ꯅꯪ ꯅꯊꯤꯕꯣꯡꯗꯤ ꯆꯥꯔꯤꯕ ꯅꯠꯇ꯭ꯔꯥ ꯍꯥꯏꯕ? ꯊꯤꯕꯣꯡꯂꯣ? ꯑꯧ, ꯑꯧ, ꯃꯥꯅꯦ꯫ ꯊꯤꯕꯣꯡꯒ ꯆꯥꯗ ꯀꯨꯏꯔꯦꯗ꯫ ꯀꯩꯗꯧꯔꯒꯦ ꯍꯥꯏꯁꯤꯕꯣ? ꯂꯥꯏꯔꯤꯛ ꯄꯥꯔꯤꯀꯥꯟꯗ ꯆꯥꯛ ꯆꯥꯕ ꯁꯪꯗ꯭ꯔꯦꯕ꯫ ꯁꯤꯕꯨ ꯑꯩꯅ ꯂꯥꯟꯕ ꯇꯥꯔꯗ꯭ꯔꯥ? ꯁꯦ, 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 ꯆꯨꯝꯅ ꯂꯦꯞꯄꯨ, ꯆꯨꯝꯅ ꯂꯦꯞꯄꯨ꯫ ꯍꯣꯏ, ꯄꯨꯁꯇꯒ ꯂꯩꯒꯅꯨ꯫ ꯅꯃꯥꯏ ꯊꯥꯖꯜꯍꯧꯔꯥ, ꯍꯥ? ꯀꯔꯤꯅꯣꯅꯦ? ꯍꯥ? ꯆꯨꯝꯅ ꯂꯦꯞꯄꯨ, ꯆꯨꯝꯅ ꯂꯦꯞꯄꯨꯀꯣ꯫ ꯃꯌꯥꯝ, ꯋꯥꯔꯤꯁꯦ ꯀꯅꯥꯅ ꯆꯨꯝꯃꯤ, ꯀꯅꯥꯅ ꯂꯥꯜꯂꯤ, ꯀꯅꯥꯅ ꯑꯉꯥꯎꯕꯅꯣ, ꯀꯅꯥꯅ ꯑꯁꯤꯡꯕꯅꯣ, ꯀꯅꯥꯅ ꯐꯩꯕꯅꯣ? ꯃꯌꯥꯝ ꯃꯔꯛꯁꯤꯗ ꯑꯩꯁꯨ ꯑꯃꯅꯤ꯫ ꯑꯗꯣ ꯀꯃꯦꯟꯗ ꯍꯥꯏꯕꯤꯔꯝꯃꯣ꯫ ꯋꯥꯔꯤꯁꯦ ꯃꯇꯥꯡꯁꯤꯗ ꯄꯨꯁ ꯇꯝꯕ ꯅꯠꯇꯦꯀꯣ, ꯂꯣꯏꯔꯦ꯫ ꯑꯗꯨ ꯃꯌꯥꯝ ꯂꯣꯏꯁꯤꯟꯃꯤꯟꯅꯔꯁꯤ꯫ ꯑയ്ꯌꯥ, ꯑയ്ꯌꯥ꯫ ꯃꯝꯖꯕ꯭ꯔꯣ? ꯍꯥ? ꯌꯥꯅꯤ꯫ ꯌꯥꯅꯤ, ꯏꯁꯥꯒꯤ ꯉꯥꯟ ꯊꯣꯛꯄꯅꯤ꯫ ꯀꯠꯊꯣꯛꯑꯣ꯫ ꯀꯦꯛ ꯋꯥꯔꯤ ꯇꯣꯛꯁꯤꯗ꯫ ꯀꯔꯤꯅꯣ? ꯇꯣꯛꯁꯤ꯫ ꯀꯥꯟꯗꯦꯀꯣ꯫ ꯃꯌꯥꯝ ꯚꯤꯗꯤꯑꯣꯁꯤ ꯀꯣ, ꯑꯩꯈꯣꯏ ꯚꯤꯗꯤꯑꯣꯁꯤ ꯍꯧꯅꯕ ꯇꯧꯔꯁꯨ꯫ ꯑꯩ ꯇꯤꯟ ꯋꯥꯠꯂꯤꯕꯣ? ꯀꯣ? ꯀꯃꯥꯏꯅ ꯁꯤꯗꯅ ꯀꯩ? ꯑꯗꯨꯅꯤꯅꯦ ꯑꯩꯅ ꯄꯥꯝ ꯂꯩꯔꯤꯁꯦ꯫ ꯅꯪ ꯅꯍꯥꯟ ꯍꯥꯏꯕ ꯀꯩꯗꯧꯒꯦ? ꯑꯁ, ꯃꯌꯥꯝ ꯃꯥꯏꯁꯦ ꯁꯥꯎꯔꯦꯍꯦ꯫ ꯑꯩ ꯀꯩ ꯌꯥꯔꯦ꯫ ꯅꯪ ꯍꯔꯥꯎꯕ꯭ꯔꯥ? ꯍꯔꯥꯎꯔꯦ꯫ ꯃꯌꯥꯝ ꯍꯔꯥꯎꯔꯦꯅꯦ꯫ ꯆꯠꯂꯣ, ꯆꯠꯂꯣ꯫ ꯍꯔꯥꯎꯔꯦꯅꯦ꯫ ꯀꯣ, ꯊꯤ ꯌꯥꯝꯕꯗꯤ ꯀꯣꯛ ꯉꯥꯎꯋꯤꯗꯨꯗꯤ ꯇꯧꯔꯤꯁꯤ ꯃꯌꯥꯝ꯫ ꯀꯔꯤ? ꯅꯪꯗꯣ ꯂꯥꯜꯂꯤꯅꯦ꯫ ꯍꯨꯏ ꯌꯥꯝꯕꯗꯤ, ꯗꯥꯛꯇꯔꯒꯤꯗꯣ ꯂꯥꯜꯂꯤꯅꯦ꯫ ꯍꯨꯏ꯫ ꯐꯣꯀꯁ ꯇꯧ ꯌꯥꯗ꯭ꯔꯦ ꯍꯥꯏꯕ꯫ ꯀꯔꯤꯅꯣ ꯇꯧꯔꯤꯁꯤꯕꯣ? ꯑꯩꯗꯤ ꯍꯟꯗꯛ ꯍꯟꯗꯛ ꯃꯃꯥꯡ ꯆꯍꯤ ꯌꯥꯔꯦ ꯃꯥꯜꯂꯦ, ꯊꯣꯡꯒꯦ ꯇꯧꯕꯅꯤ꯫ ꯑꯁꯨꯝ ꯃꯨꯟꯅ ꯌꯦꯡꯗ ꯉꯁꯥꯏ ꯁꯥꯗꯣ ꯃꯥꯟꯕꯨ ꯃꯥꯜꯂꯦ꯫ ꯊꯝꯃꯦ ꯑꯗꯨꯗꯤ꯫ ꯌꯥꯗ꯭ꯔꯦ꯫ ꯑꯩꯉꯣꯟꯗ ꯉꯥꯎꯔꯦ ꯍꯥꯏꯔꯤꯕ ꯃꯤꯁꯦ ꯃꯥ ꯉꯥꯎꯔꯛꯈꯤꯅꯤ꯫ ꯃꯌꯥꯝ, ꯀꯟꯇꯤꯅ꯭ꯌꯨ, ꯀꯟꯇꯤꯅ꯭ꯌꯨ꯫ ꯎꯗ ꯀꯥꯔꯀꯥꯟꯗꯀꯣ ꯆꯥꯒꯦ ꯇꯧꯕꯅꯤꯗ꯫ ꯆꯪꯉꯛꯇ꯭ꯔꯦꯗ꯫ ꯋꯥꯔꯤ ꯑꯃꯒꯤ ꯄꯨꯟꯁꯤꯗ ꯁꯤ ꯆꯪꯒꯦ ꯂꯥꯛꯑꯣ ꯑꯗꯨꯗꯤ꯫ ꯆꯪꯁꯤꯜꯂꯛꯀꯦꯅ ꯑꯩ ꯈꯤꯇꯪ ꯆꯠꯊꯣꯛꯑ ꯑꯗꯨꯝ ꯆꯪꯉꯛꯀꯦ ꯍꯥꯏꯕ꯫ ꯄꯨꯁꯇꯒ ꯂꯩꯗꯣ ꯀꯩꯅꯣ? ꯋꯥꯔꯤꯁꯤ ꯂꯣꯏꯗ꯭ꯔꯤ ꯃꯌꯥꯝ ꯂꯣꯏꯕꯨ ꯌꯦꯡꯃꯤꯟꯅꯁꯤ꯫ ꯋꯥꯔꯤ ꯃꯈꯥ ꯆꯠꯁꯤ꯫ ꯁꯥꯇ꯭ꯔ ꯑꯃꯈꯛꯅ ꯀꯣ ꯇꯦꯁ ꯇꯧꯕ ꯃꯇꯝꯗ ꯁꯥꯇ꯭ꯔ ꯃꯒꯨꯟ ꯈꯪꯕ ꯌꯥꯔꯣꯏ꯫ ꯃꯥ ꯋꯥꯔꯤ ꯈꯪꯉꯤ꯫ ꯀꯩꯅꯣ, ꯆꯥꯛ ꯏꯁꯤꯡ ꯑꯃꯨꯛ ꯆꯥꯗ꯭ꯔꯕꯣ ꯇꯧꯔꯤꯁꯤꯕꯣ? ꯁꯤ ꯂꯧꯈꯠꯄꯗꯣ, ꯊꯤꯕꯣꯡ ꯌꯥꯝꯅ ꯈꯪꯉꯤꯕ ꯍꯥꯏꯕ꯫ ꯀꯥꯟꯗ ꯆꯥꯛ ꯆꯥꯕ ꯁꯪꯗ꯭ꯔꯦꯕ꯫ ꯁꯤꯕꯨ ꯑꯩꯅ ꯂꯥꯟꯕ ꯇꯥꯔꯗ꯭ꯔꯥ? ꯑꯗꯨ ꯃꯌꯥꯝ ꯂꯣꯏꯁꯟꯃꯤꯟꯅꯔꯁꯤ꯫